ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈ꯭ꯔꯕ ꯃꯅꯤꯄꯨꯔꯤ ꯍꯣꯔꯔ ꯁ꯭ꯇꯣꯔꯤ ꯏꯔꯣꯟꯅꯨꯡꯒꯤ ꯃꯃꯤ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯑꯁꯨꯝꯅ ꯃꯃꯤ ꯑꯗꯨ ꯎꯔꯨꯕꯗ ꯑꯃꯥꯏꯕ ꯅꯣꯕꯤꯟꯅ, "ꯑꯩ, ꯀꯔꯤꯅꯣ ꯁꯤꯗꯤ? ꯑꯣꯟꯊꯣꯛꯅꯁꯨ ꯆꯥꯎꯅ ꯄꯥꯛꯅ ꯂꯩꯈ꯭ꯔꯦꯗ꯫ ꯀꯔꯤꯅꯣꯅꯦ ꯏꯁꯤꯡꯒꯤ ꯏꯃꯥꯏ ꯑꯁꯤꯅ ꯃꯨꯁꯤꯜꯂꯛꯄꯒꯨꯝ ꯃꯨꯁꯤꯜꯂꯛꯂꯤꯕꯁꯤꯅ? ꯏꯔꯣꯟꯅꯨꯡ ꯑꯁꯤꯗ ꯀꯔꯤꯒꯨꯝꯕ ꯑꯃꯗꯤ ꯂꯩꯔꯦꯁꯦ꯫" ꯑꯁꯨꯝꯅ ꯈꯜꯂꯒ ꯅꯣꯕꯤꯟꯅ ꯏꯔꯣꯟꯅꯨꯡ ꯑꯗꯨꯗ ꯂꯩꯋꯥ ꯇꯤꯟꯋꯥ ꯈꯔ ꯁꯣꯜꯂꯒ ꯃꯍꯥꯛꯀꯤ ꯃꯈꯨꯠ ꯑꯗꯨꯅ ꯂꯥꯏꯖ ꯏꯊꯤꯛ ꯑꯗꯨꯗ ꯃꯍꯥꯛꯅ ꯄꯥꯏꯔꯨꯕꯗꯗꯤ ꯂꯥꯏꯖ ꯏꯁꯤꯡ ꯑꯗꯨꯗꯤ ꯃꯩ ꯍꯧꯕꯒꯨꯝ ꯁꯥꯔꯝꯂꯤ꯫ ꯃꯔꯝ ꯑꯗꯨꯅ ꯅꯣꯕꯤꯟ ꯏꯁꯤꯡ ꯑꯗꯨꯗ ꯊꯦꯡꯕ ꯉꯝꯗ꯭ꯔꯗꯨꯅ, "ꯏꯁ, ꯀꯔꯤꯅꯣ ꯁꯤꯗꯤ?" ꯍꯥꯏꯗꯨꯅ ꯃꯈꯨꯠ ꯑꯗꯣ ꯁꯠ ꯆꯤꯡꯈꯠꯂꯤ꯫ ꯃꯇꯝ ꯑꯗꯨꯗ ꯅꯣꯕꯤꯟꯒꯤ ꯍꯤ ꯑꯗꯣ ꯇꯞꯅ ꯇꯞꯅ ꯃꯩꯈꯨ ꯀꯥꯕ ꯍꯧꯔꯛꯂꯤ꯫ ꯃꯁꯤꯗꯒꯤꯗꯤ ꯅꯣꯕꯤꯟ ꯃꯐꯝ ꯑꯁꯤꯗ ꯀꯨꯏꯅ ꯂꯩꯊꯕꯗ ꯑꯐꯕ ꯑꯣꯏꯔꯔꯣꯏ꯫ ꯃꯔꯝ ꯑꯗꯨꯅ ꯌꯨꯝ ꯇꯝꯅ ꯆꯠꯍꯧꯔꯒꯦ ꯈꯜꯂꯗꯨꯅ ꯅꯣꯕꯤꯟ ꯑꯗꯣ ꯍꯤꯃꯥꯏ ꯂꯩꯔꯛꯂꯤ꯫ ꯅꯣꯕꯤꯟꯅ ꯑꯗꯨꯝꯅ ꯍꯤꯃꯥꯏ ꯂꯩꯔꯛꯄ ꯑꯗꯨꯗ ꯅꯣꯕꯤꯟꯒꯤ ꯃꯇꯨꯡꯗ ꯆꯥꯎꯔꯕ ꯃꯃꯤ ꯑꯃ ꯐꯥꯎꯒꯠꯂꯛꯂꯤ꯫ ꯏꯁꯤꯡ ꯑꯗꯨꯒꯤ ꯏꯔꯣꯟꯅꯨꯡ ꯑꯗꯨꯗꯒꯤ ꯃꯃꯤ ꯑꯃꯅ ꯑꯗꯨꯝꯅ ꯆꯥꯎꯅ ꯐꯥꯎꯒꯠꯂꯛꯄ ꯑꯗꯨꯗ ꯅꯣꯕꯤꯟ ꯇꯨꯡ ꯍꯟꯗꯨꯅ ꯌꯦꯡꯂꯨꯕꯗꯗꯤ ꯀꯔꯤꯁꯨ ꯎꯕ ꯅꯠꯇꯦ꯫ ꯑꯗꯨꯗꯒꯤꯗꯤ ꯏꯁꯤꯡ ꯑꯗꯣ ꯌꯥꯝꯅ ꯏꯊꯛ ꯏꯄꯣꯝ ꯀꯟꯅ ꯏꯄꯣꯝ ꯀꯥꯔꯛꯄ ꯑꯗꯨꯗ, ꯏꯊꯛ ꯂꯥꯛꯄ ꯑꯗꯨꯗ ꯅꯣꯕꯤꯟ, "ꯑꯩ ꯃꯐꯝ ꯑꯁꯤꯗ ꯊꯋꯥꯏ ꯃꯥꯡꯕ ꯇꯥꯔꯦꯅꯦ" ꯍꯥꯏꯗꯨꯅ ꯃꯍꯥꯛꯀꯤ ꯍꯤ ꯑꯗꯣ ꯈꯣꯡꯂꯩ ꯊꯨꯅ ꯑꯁꯨꯝ ꯍꯣꯟꯗꯨꯅ ꯂꯥꯛꯂꯤ꯫ ꯃꯇꯝ ꯑꯗꯨꯗ ꯅꯣꯕꯤꯟ ꯃꯍꯥꯛꯅ ꯍꯤ ꯍꯣꯜꯂꯤꯕꯗꯨ ꯀꯗꯥꯏꯗꯅꯣ ꯑꯃꯗ ꯍꯣꯟꯕꯒꯨꯝ ꯃꯥꯒꯤ ꯃꯁꯥꯗ ꯐꯥꯎꯔꯛꯄꯗꯒꯤ ꯅꯣꯕꯤꯟꯅ ꯂꯩꯋꯥ ꯈꯔ ꯃꯈꯨꯠꯇ ꯁꯣꯜꯂꯒ ꯃꯍꯥꯛꯀꯤ ꯍꯤ ꯑꯗꯨꯗ ꯅꯥꯜꯂꯨꯕꯗꯗꯤ ꯃꯍꯥꯛꯅ ꯆꯪꯂꯤꯕ ꯑꯁꯤꯗꯤ ꯄꯨꯝꯃꯝ ꯃꯝꯕ, ꯀꯗꯥꯏꯗꯅꯣ ꯈꯪꯗꯕ ꯑꯇꯣꯞꯄ ꯇꯥꯏꯕꯪ ꯑꯃꯗ ꯆꯪꯂꯕꯒꯨꯝ ꯇꯧꯗꯨꯅ ꯂꯩꯔꯝꯂꯤ꯫ ꯅꯣꯕꯤꯟꯅ ꯈꯪꯂꯤ ꯃꯍꯥꯛꯅ ꯆꯪꯂꯤꯕꯁꯤ ꯀꯔꯤꯒꯨꯝꯕ ꯁꯥ ꯉꯥ ꯑꯃꯒꯤ ꯃꯌꯥꯗ, ꯂꯥꯏꯇꯤꯟ ꯑꯃꯒꯤ ꯈꯅꯥꯎꯗ ꯆꯪꯂꯦ ꯍꯥꯏꯕꯁꯤ ꯈꯪꯕꯗꯒꯤ ꯃꯍꯥꯛꯅ ꯂꯩꯋꯥ ꯁꯣꯟꯗꯨꯅ ꯍꯤ ꯑꯗꯨꯗ ꯅꯥꯜꯂꯕ ꯃꯇꯨꯡꯗ ꯍꯤ ꯑꯗꯣ ꯑꯃꯨꯛ ꯍꯣꯟꯗꯣꯔꯛꯂꯤ꯫ ꯑꯁꯨꯝꯅ ꯃꯍꯥꯛꯅ ꯃꯥꯏꯀꯩ ꯁꯂꯥꯏ ꯈꯪꯗꯅ ꯍꯤ ꯑꯗꯣ ꯄꯪꯍꯣꯟꯗ ꯍꯣꯟꯕ ꯑꯗꯨ ꯑꯔꯥꯞꯄꯗꯒꯤ ꯃꯤꯑꯣꯏꯁꯤꯡꯅ ꯎꯔꯤꯕꯅꯤ꯫ ꯃꯗꯨ ꯎꯕꯗ ꯃꯌꯥꯝꯅ, "ꯌꯦꯡꯉꯨꯅꯦ, ꯑꯃꯥꯏꯕ ꯅꯣꯕꯤꯟꯁꯤ ꯃꯐꯝ ꯃꯔꯥꯡ ꯈꯪꯗꯅ ꯍꯤ ꯑꯁꯤ ꯎꯔꯨ ꯎꯔꯨ ꯎꯪꯗꯨꯅ ꯑꯃꯗ ꯑꯃꯨꯛ ꯍꯣꯟ, ꯑꯃꯗ ꯑꯃꯨꯛ ꯍꯣꯟ, ꯃꯁꯥꯁꯤ ꯏꯄꯥ ꯄꯥꯈꯠꯅ ꯍꯣꯗꯨꯅ ꯂꯩꯔꯦꯅꯦ꯫ ꯃꯌꯥꯝ ꯆꯪꯂꯒ ꯑꯃꯨꯛꯇꯪ ꯀꯟꯕꯤꯔꯨꯁꯤ ꯂꯥꯎ꯫" ꯑꯁꯨꯝꯅ ꯍꯥꯏꯔꯛꯄꯗ ꯃꯌꯥꯝꯁꯤꯡ ꯑꯗꯨꯅꯁꯨ, "ꯂꯥꯎ, ꯂꯥꯎ, ꯂꯥꯎ, ꯃꯥꯒꯤꯁꯦ ꯍꯤ ꯉꯥꯎꯕ ꯃꯥꯜꯂꯤ꯫" ꯑꯁꯨꯝꯅ ꯍꯥꯏꯗꯨꯅ ꯆꯪꯁꯤꯟꯅꯔꯛꯂꯤ꯫ ꯑꯗꯨꯒ ꯑꯃꯥꯏꯕ ꯅꯣꯕꯤꯟꯒꯤ ꯃꯅꯥꯛꯇ ꯆꯪꯁꯤꯜꯂꯛꯂꯒ, "ꯑꯣꯖꯥ, ꯑꯣꯖꯥ ꯃꯥꯏꯕꯅ ꯇꯧꯕꯤꯔꯤꯕꯗꯨꯕꯨ ꯀꯔꯤꯅꯣ?" ꯍꯥꯏꯗꯨꯅ ꯂꯥꯎꯁꯤꯜꯂꯨꯔꯤ꯫ ꯑꯁꯨꯝꯅ ꯂꯥꯎꯁꯤꯜꯂꯨꯕ ꯑꯗꯨꯗ ꯑꯃꯥꯏꯕ ꯅꯣꯕꯤꯟ ꯒ꯭ꯌꯥꯟ ꯈꯪꯂꯥꯛ ꯂꯥꯛꯄꯒꯨꯝ ꯃꯍꯥꯛꯀꯤ ꯃꯃꯤꯠ ꯎꯏꯁꯤꯜꯂꯤꯕꯗꯣ ꯄꯥꯡꯊꯣꯔꯛꯏ꯫ ꯃꯍꯥꯛꯅ ꯃꯃꯤꯠ ꯄꯥꯡꯊꯣꯔꯛꯄ ꯃꯇꯝꯗꯗꯤ ꯃꯍꯥꯛꯀ ꯂꯥꯛꯃꯤꯟꯅꯕ ꯃꯤꯑꯣꯏ ꯀꯌꯥ ꯑꯃ, ꯃꯍꯥꯛꯀꯤ ꯇꯨꯡꯗ ꯂꯥꯛꯃꯤꯟꯅꯕ ꯃꯤꯑꯣꯏ ꯀꯌꯥ ꯑꯃ ꯃꯍꯥꯛꯀꯤ ꯑꯀꯣꯏꯕꯗ ꯀꯣꯏꯁꯤꯜꯂꯒ ꯂꯩꯔꯝꯕ ꯑꯗꯨ ꯎꯔꯨꯕꯗ ꯃꯍꯥꯛ ꯍꯧꯖꯤꯛꯀꯗ ꯋꯥꯈꯜ ꯂꯥꯛꯂꯤ꯫ ꯃꯍꯥꯛꯅ ꯈꯟꯖꯩ, "ꯏꯁ, ꯁꯤꯔꯝꯒꯅꯤꯗ꯫ ꯃꯌꯥꯝꯅ ꯑꯩꯕꯨ ꯀꯟꯕꯤꯕꯒꯤꯗꯃꯛꯇ ꯃꯌꯥꯝꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯑꯩ ꯑꯁꯤ ꯂꯣꯛꯇꯥꯛ ꯑꯁꯤꯗ ꯉꯔꯥꯡ ꯀꯔꯤꯒꯨꯝꯕ ꯈꯔ ꯇꯧꯏ ꯍꯥꯏꯕꯗꯨ ꯇꯥꯖꯕꯗꯒꯤ ꯌꯦꯡꯁꯤꯜꯂꯨꯒꯦ ꯍꯥꯏꯗꯨꯅ ꯂꯥꯛꯆꯔꯤꯕꯅꯤ꯫ ꯑꯗꯨꯕꯨ ꯑꯩꯉꯣꯟꯗ ꯐꯥꯎꯕ ꯑꯁꯨꯝꯅ ꯇꯧꯔꯛꯂꯦ꯫ ꯑꯗꯨꯕꯨ ꯃꯌꯥꯝ ꯀꯔꯤ ꯑꯃꯠꯇ ꯈꯟꯕꯤꯔꯨꯒꯅꯨ꯫ ꯃꯇꯝ ꯈꯔꯗꯤ ꯃꯐꯝ ꯑꯁꯤꯗ ꯆꯪꯕꯤꯔꯨꯔꯒꯅꯨ꯫ ꯃꯐꯝ ꯑꯁꯤ ꯊꯥꯏꯅ ꯑꯩꯈꯣꯏꯒꯤ ꯏꯄꯥ ꯏꯄꯨ ꯍꯥꯛꯇꯛꯇꯒꯤ ꯍꯧꯅ ꯃꯐꯝ ꯑꯁꯤ ꯂꯥꯏꯐꯝ ꯀꯟꯕ ꯃꯐꯝ ꯑꯃ ꯑꯣꯏꯅ ꯂꯩꯔꯝꯕꯅꯤꯅ ꯃꯐꯝ ꯑꯁꯤꯗ ꯂꯥꯏꯒꯤ ꯑꯣꯏꯕ ꯃꯊꯤ ꯈꯔ ꯐꯣꯡꯂꯦ꯫ ꯃꯔꯝ ꯑꯗꯨꯅ ꯃꯁꯤ ꯑꯩꯅ ꯑꯊꯨꯕ ꯃꯇꯝꯗ ꯂꯩꯇꯥꯏꯅꯖꯒꯦ꯫ ꯃꯌꯥꯝꯅ ꯀꯔꯤ ꯑꯃꯠꯇ ꯃꯁꯤꯒꯤ ꯃꯔꯝꯗ ꯃꯊꯥ ꯁꯥꯕꯤꯒꯅꯨ꯫ ꯑꯩꯒꯤ ꯌꯨꯝꯗ ꯆꯠꯂꯒ ꯀꯔꯤ ꯀꯔꯤ ꯇꯧꯁꯤꯒꯦ ꯍꯥꯏꯕꯗꯨ ꯑꯃꯨꯛꯇꯪ ꯈꯜꯂꯨꯈꯤꯒꯦ꯫" ꯑꯁꯨꯝꯅ ꯍꯥꯏꯔꯝꯂꯒ ꯑꯃꯥꯏꯕ ꯅꯣꯕꯤꯟ ꯃꯌꯨꯝꯂꯣꯝꯗ ꯍꯜꯂꯛꯂꯤ꯫ ꯃꯌꯥꯝꯁꯨ ꯃꯥꯒꯤ ꯃꯥꯒꯤ ꯂꯨ ꯂꯥꯡꯁꯤꯡ ꯑꯗꯣ ꯀꯥꯏꯅꯕꯒꯤꯗꯃꯛꯇ ꯆꯠꯅꯈꯤ꯫ ꯃꯌꯥꯝꯅ ꯍꯥꯏꯔꯤ, ꯑꯃꯥꯏꯕ ꯅꯣꯕꯤꯟꯁꯤ ꯃꯃꯥꯡ ꯃꯇꯝꯗꯒꯤ ꯍꯧꯅ ꯑꯐꯕ ꯑꯃꯗꯤ ꯃꯌꯥꯝꯒꯤꯗꯃꯛꯇ ꯊꯕꯛ ꯇꯧꯔꯛꯂꯕ ꯃꯤꯑꯣꯏꯅꯤ꯫ ꯃꯔꯝ ꯑꯗꯨꯅꯅꯤ ꯃꯍꯥꯛꯅ ꯄꯥꯎ ꯑꯁꯦ ꯍꯦꯛ ꯇꯥꯕꯒ ꯅꯣꯡꯉꯥꯜꯂꯛꯄꯗ ꯂꯩꯀꯥꯏ ꯑꯁꯤꯒꯤ ꯌꯥꯏꯐꯅꯕ ꯍꯥꯏꯗꯨꯅ ꯃꯍꯥꯛꯅ ꯌꯦꯡꯁꯤꯟꯕ ꯂꯥꯛꯂꯤꯕꯅꯤ꯫ ꯐꯔꯦ, ꯃꯍꯥꯛꯅꯕꯨ ꯑꯁꯨꯝꯅ ꯇꯧꯍꯟꯕꯤꯗꯅ ꯐꯔꯕꯗꯤ ꯉꯔꯥꯡ ꯑꯩꯈꯣꯏꯅ ꯇꯧꯔꯛꯈꯤꯕ ꯑꯗꯨꯁꯨ ꯐꯒꯗꯧꯔꯤꯕꯅꯤ꯫ ꯑꯁꯨꯝꯅ ꯍꯥꯏꯅꯔꯤꯉꯩ ꯌꯥꯝꯅ ꯍꯧꯅ ꯀꯔꯤꯒꯨꯝꯕ ꯑꯃ ꯏꯁꯤꯡꯗ ꯆꯄꯨꯡ ꯂꯥꯎꯅ ꯇꯥꯁꯤꯟꯕꯒꯤ ꯈꯣꯟꯖꯦꯜ ꯑꯃ ꯇꯥꯕꯗꯒꯤ ꯃꯌꯥꯝꯗꯣ ꯈꯪꯄ꯭ꯔꯦꯛ ꯍꯦꯛ ꯈꯪꯅ ꯀꯣꯏꯂꯩ ꯂꯩꯗꯨꯅ ꯌꯦꯡꯊꯣꯔꯛꯏ꯫ ꯑꯁꯣꯝꯗ ꯌꯦꯡꯊꯣꯛꯅꯔꯛꯄ ꯃꯇꯝꯗꯗꯤ ꯏꯁꯤꯡ ꯑꯗꯨꯗ ꯀꯔꯤꯒꯨꯝꯕ ꯑꯃ ꯇꯥꯁꯤꯟꯈꯤꯕꯒꯤ ꯏꯁꯤꯡ ꯑꯗꯣ ꯕꯨꯔꯨꯡ ꯕꯨꯔꯨꯡ ꯏꯁꯧ ꯀꯥꯗꯨꯅ ꯂꯩꯔꯝꯂꯤ꯫ ꯃꯗꯨ ꯎꯕꯗ ꯃꯌꯥꯝ ꯃꯐꯝ ꯑꯁ꯭ꯋꯥꯏꯗ ꯀꯨꯏꯅ ꯂꯩꯕ ꯌꯥꯕ ꯖꯥꯠ ꯅꯠꯇꯦ, ꯃꯌꯥꯝ ꯆꯦꯜꯍꯧꯔꯁꯤ ꯍꯥꯏꯗꯨꯅ ꯍꯤ ꯑꯗꯨ ꯍꯣꯟꯗꯨꯅ ꯆꯠꯅꯈ꯭ꯔꯦ꯫ ꯁꯣꯝꯗꯅ ꯀꯝꯗꯧꯔꯤ? ꯑꯃꯥꯏꯕ ꯅꯣꯕꯤꯟ ꯄꯔꯞ ꯄꯔꯞ ꯍꯤ ꯑꯗꯣ ꯍꯣꯟꯗꯨꯅ ꯑꯁꯨꯝ ꯂꯥꯛꯄꯅ ꯃꯍꯥꯛꯀꯤ ꯃꯌꯨꯝ ꯌꯧꯁꯤꯜꯂꯛꯂꯤ꯫ ꯃꯇꯝ ꯑꯗꯨꯗ ꯅꯣꯕꯤꯟꯅ ꯊꯧꯅꯥꯕꯨ ꯂꯝꯕꯤꯗ ꯊꯦꯡꯅꯩ, ꯍꯥꯏꯕꯗꯤ ꯍꯤꯒꯤ ꯂꯝꯕꯤꯗꯅꯤ꯫ ꯑꯁꯨꯝꯅ ꯍꯤꯒꯤ ꯂꯝꯕꯤ ꯑꯗꯨꯗ ꯊꯦꯡꯅꯕ ꯑꯗꯨꯗ ꯊꯧꯅꯥꯅ, "ꯑꯦ, ꯃꯥꯃ, ꯃꯥꯃꯗꯤ ꯀꯗꯥꯏ ꯆꯠꯄꯤꯔꯨꯔꯤꯕꯅꯣ? ꯅꯠꯇꯦ, ꯃꯥꯃꯁꯨ ꯄꯥꯠ ꯇꯥꯕ ꯌꯥꯎꯕꯤꯔꯕ꯭ꯔꯣ? ꯍꯤ ꯄꯨꯔꯒ ꯀꯥꯔꯛꯂꯤꯕꯁꯤꯕꯨ ꯉꯥꯗꯤ ꯑꯃꯠꯇ ꯎꯗꯦꯗ꯫" "ꯏꯕꯨꯡꯉꯣ ꯊꯧꯅꯥ, ꯅꯠꯇꯦ, ꯉꯔꯥꯡ ꯅꯈꯣꯏꯅ ꯀꯔꯤꯒꯨꯝꯕ ꯈꯔ ꯊꯦꯡꯅꯔꯛꯑꯦ ꯍꯥꯏꯕꯗꯨꯗ ꯑꯗꯨꯛ ꯌꯦꯡꯁꯤꯜꯂꯨꯔꯤꯕꯅꯤ꯫ ꯅꯠꯇꯦꯅꯦ ꯅꯪꯕꯣ, ꯅꯪꯗꯤ ꯂꯥꯡ ꯀꯥꯏꯕ ꯂꯨ ꯀꯥꯏꯕ ꯆꯠꯂꯔꯣꯏꯗ꯭ꯔꯣ?" "ꯃꯥꯃ, ꯆꯠꯆꯔꯒꯅꯤ꯫ ꯆꯠꯂꯨꯒꯦ ꯍꯥꯏꯗꯅ ꯊꯣꯛꯆꯔꯛꯂꯤꯕꯅꯤ ꯑꯩꯒꯤꯁꯤ꯫" "ꯅꯪꯁꯤ ꯃꯐꯝ ꯑꯁꯤꯗ ꯂꯥꯛꯄ ꯑꯅꯧꯕꯒ ꯑꯣꯏꯔꯦ꯫ ꯆꯠꯂꯣ, ꯆꯠꯂꯣ꯫ ꯃꯌꯥꯝꯗꯤ ꯂꯣꯏꯅꯃꯛ ꯂꯩꯅꯈ꯭ꯔꯕꯅꯤ ꯏꯕꯨꯡꯉꯣ꯫ ꯑꯥꯗ ꯂꯥꯡ ꯀꯥꯏꯅꯍꯧꯔꯕꯅꯤ꯫ ꯅꯪꯗꯤ ꯌꯥꯍꯧ ꯈꯔ ꯊꯦꯡꯉꯤꯗ꯫" ꯑꯗꯨꯝꯅ ꯍꯥꯏꯔꯛꯄꯗ ꯊꯧꯅꯥꯅ, "ꯍꯣꯏ, ꯑꯗꯨ ꯃꯥꯃ, ꯑꯩꯈꯣꯏꯒꯤ ꯂꯣꯛꯇꯥꯛ ꯑꯁꯤꯗ ꯉꯔꯥꯡ ꯅꯍꯥꯟ ꯇꯧꯔꯛꯂꯤꯕꯁꯤꯕꯨ ꯀꯔꯤꯅꯣ ꯁꯤꯕꯨ?" "ꯑꯁꯤꯔꯣ? ꯑꯦ, ꯊꯣꯏꯅ ꯍꯦꯟꯅ ꯈꯜꯂꯨꯅꯨ꯫ ꯂꯥꯏꯒꯤ ꯑꯣꯏꯕ ꯁꯥꯎꯍꯨꯝ ꯈꯔ ꯑꯗꯨꯃꯛ ꯐꯣꯡꯂꯛꯄꯒꯤ ꯋꯥꯅꯤ꯫ ꯅꯪꯒꯤ ꯃꯥꯃꯅ ꯁꯣꯏꯗꯅ ꯂꯩꯇꯥꯏꯅꯕꯤꯒꯤꯅꯤꯀꯣ꯫ ꯐꯔꯦ, ꯐꯔꯦ, ꯑꯗꯨꯗꯤ ꯑꯩ ꯑꯃꯨꯛ ꯆꯠꯂꯨꯈꯤꯒꯦꯀꯣ꯫" ꯑꯁꯨꯝꯅ ꯍꯥꯏꯔꯝꯂꯒ ꯅꯣꯕꯤꯟ ꯊꯧꯅꯥꯗ ꯍꯥꯏꯐꯦꯠ ꯆꯤꯡꯂꯝꯂꯒ ꯑꯗꯨꯃꯛ ꯆꯠꯈ꯭ꯔꯤ꯫ ꯃꯇꯝ ꯑꯗꯨꯗ ꯊꯧꯅꯥꯅ, "ꯀꯔꯤꯅꯣꯅꯦ ꯃꯁꯤꯒꯤ ꯑꯍꯜ ꯑꯁꯤꯅ ꯑꯩꯉꯣꯟꯗ ꯍꯥꯏꯐꯦꯠ ꯍꯥꯏꯐꯦꯠ ꯌꯦꯡꯂꯤꯕꯁꯤꯕꯣ? ꯃꯥꯒꯤꯁꯤꯕꯨ ꯑꯩ ꯑꯁꯤ ꯃꯣꯏꯒꯤ ꯂꯥꯏ ꯇꯥꯏꯅꯔꯤꯕ, ꯂꯥꯏ ꯊꯣꯛꯏꯕ ꯃꯐꯝ ꯑꯗꯨꯗ ꯀꯠꯊꯣꯛꯂꯒꯦ ꯀꯥꯏꯅ ꯈꯟꯕ ꯖꯥꯠꯂꯥ? ꯃꯐꯝ ꯑꯁꯤꯗ ꯂꯩꯕꯁꯤ ꯑꯩ ꯀꯌꯥ ꯍꯩꯅꯔꯛꯂꯔꯣꯏꯗꯧꯔꯤ꯫ ꯑꯩꯒꯤ ꯈꯨꯡꯒꯪ ꯑꯗꯨꯗ ꯑꯣꯏꯅ ꯆꯠꯆꯈ꯭ꯔꯁꯤꯔꯥ ꯈꯪꯗꯦꯗ ꯇꯧꯔꯤꯁꯦ꯫ ꯈꯖꯤꯛꯇꯪ ꯀꯥꯟꯅꯔꯕꯗꯤ ꯍꯥꯏꯗꯅ ꯃꯐꯝ ꯑꯁꯤꯗ ꯂꯥꯛꯈꯤꯕꯅꯤ꯫ ꯑꯗꯨꯒ ꯑꯁ, ꯁꯨꯃꯥꯏꯅꯒ ꯂꯥꯏ ꯇꯤꯟ ꯃꯔꯥꯡ ꯀꯥꯏꯅ ꯂꯩ ꯍꯥꯏꯕꯗꯨ ꯈꯪꯖꯔꯝꯂꯕꯗꯤ ꯑꯩ ꯂꯥꯛꯆꯔꯝꯂꯣꯏꯗꯕꯅꯤ꯫" ꯊꯧꯅꯥ ꯃꯆꯤꯟꯗ ꯃꯨꯔꯨꯝ ꯃꯨꯔꯨꯝ ꯁꯣꯟꯅ ꯁꯣꯟꯅ ꯁꯨꯝ ꯂꯥꯛꯄꯅ ꯃꯍꯥꯛꯀꯤ ꯂꯨ ꯂꯥꯡ ꯊꯥꯔꯝꯕ ꯖꯒꯥ ꯑꯗꯣ ꯌꯧꯁꯤꯜꯂꯛꯂꯗꯨꯅ ꯌꯥꯝꯅ ꯀꯟꯅ ꯂꯨ ꯂꯥꯡ ꯀꯥꯏꯔꯤ꯫ ꯑꯗꯨꯝꯅ ꯀꯥꯏꯔꯤꯉꯩ ꯃꯇꯝ ꯑꯗꯨꯗ ꯑꯃꯨꯛꯀꯁꯨ ꯉꯔꯥꯡꯒꯤ ꯅꯣꯡꯍꯧ ꯑꯗꯨꯒꯨꯝꯅ ꯉꯁꯤꯒꯤ ꯑꯌꯨꯛ ꯑꯉꯟꯕ ꯑꯁꯤꯗ ꯅꯣꯡ ꯃꯪꯁꯤꯜꯂꯛꯈꯤ꯫ ꯅꯣꯡ ꯃꯪꯁꯤꯜꯂꯛꯄ ꯑꯗꯨꯗ ꯊꯧꯅꯥꯗꯤ ꯄꯥꯈꯠꯂꯗꯨꯅ ꯑꯃꯨꯛ ꯍꯧꯔꯛꯂꯗꯅ ꯁꯤꯔꯤ ꯍꯥꯏꯗꯨꯅ ꯃꯍꯥꯛ ꯃꯐꯝ ꯑꯗꯨꯗꯒꯤ ꯃꯌꯨꯝ ꯌꯧꯅꯕ ꯆꯠꯈꯤꯅꯕ ꯍꯣꯠꯅꯔꯛꯄꯗ ꯃꯥꯒ ꯂꯥꯡ ꯀꯥꯏꯃꯤꯟꯅꯔꯤꯕ ꯑꯊꯥꯞ ꯑꯊꯥꯞꯄꯗ ꯂꯩꯃꯤꯟꯅꯈꯤꯕ ꯃꯤꯌꯥꯝꯁꯤꯡ ꯑꯗꯨꯁꯨ ꯂꯣꯏꯅꯃꯛ ꯍꯤ ꯑꯗꯣ ꯊꯧꯒꯠꯅꯔꯛꯏ꯫ ꯃꯇꯝ ꯑꯗꯨꯗ ꯊꯧꯅꯥꯗ, "ꯑꯣ ꯏꯕꯨꯡꯉꯣ ꯊꯧꯅꯥ, ꯅꯣꯡ ꯅꯨꯡꯁꯤꯠꯅ ꯇꯧꯒꯗꯧꯔꯦ, ꯑꯗꯨꯅ ꯅꯥꯏꯇꯣꯝ ꯇꯥꯈꯤꯒꯅꯨꯀꯣ, ꯑꯩꯈꯣꯏ ꯄꯨꯟꯅ ꯆꯠꯃꯤꯟꯅꯁꯤ꯫ ꯅꯪ ꯉꯔꯥꯡꯁꯨ ꯅꯥꯏꯇꯣꯝ ꯇꯥꯕꯗꯒꯤ ꯁꯤꯒꯦ ꯇꯧꯔꯤꯕꯗꯣ" ꯍꯥꯏꯗꯨꯅ ꯂꯥꯎꯔꯛꯄꯗ ꯊꯧꯅꯥꯁꯨ ꯍꯣꯏ ꯍꯥꯏꯗꯨꯅ ꯃꯌꯥꯝꯁꯤꯡ ꯑꯗꯨꯕꯨ ꯂꯥꯛꯄ ꯉꯥꯏꯔꯦ꯫ ꯑꯁꯨꯝꯅ ꯉꯥꯏꯅ ꯉꯥꯏꯅ ꯃꯍꯥꯛꯅ ꯃꯐꯝ ꯑꯗꯨꯗ ꯍꯧꯕ ꯊꯔꯣ ꯈꯔ ꯃꯍꯥꯛꯅ ꯍꯦꯛꯆꯤꯜꯂꯤ꯫ ꯃꯇꯝ ꯑꯗꯨꯗ ꯏꯈꯪ ꯈꯪꯍꯧꯗꯅ ꯏꯁꯤꯡꯒꯤ ꯏꯔꯣꯟꯅꯨꯡ ꯑꯗꯣ ꯃꯨꯁꯤꯟ ꯃꯨꯁꯤꯟꯈ꯭ꯔꯦ꯫ ꯏꯔꯣꯟꯅꯨꯡ ꯑꯗꯨꯒꯤ ꯂꯥꯏꯖ ꯏꯁꯤꯡ ꯑꯗꯨꯅ ꯈꯪꯍꯧꯗꯅ ꯌꯥꯝꯅ ꯃꯩꯇꯥꯜꯒꯨꯝꯅ ꯃꯨꯁꯤꯟ ꯃꯨꯁꯤꯟꯈꯤꯕ ꯑꯗꯨꯗ ꯍꯤ ꯍꯣꯜꯂꯛꯂꯤꯕꯁꯤꯡ ꯑꯗꯨꯅ "ꯀꯔꯤꯅꯣ ꯁꯤꯗꯤ? ꯀꯔꯤꯅꯣ ꯁꯤꯗꯤ?" ꯍꯥꯏꯗꯨꯅ ꯃꯌꯥꯝꯁꯤꯡ ꯑꯗꯣ ꯍꯥꯏꯅꯔꯛꯂꯤ꯫ ꯃꯁꯤꯗꯒꯤꯗꯤ ꯃꯈꯣꯏ ꯃꯌꯥꯝ ꯄꯥꯈꯠꯅꯔꯗꯨꯅ ꯂꯣꯛꯇꯥꯛꯀꯤ ꯏꯁꯤꯡ ꯑꯁꯤ ꯈꯨꯗꯛ ꯑꯁꯤꯗ ꯃꯨꯈ꯭ꯔꯦ꯫ ꯃꯔꯝ ꯑꯗꯨꯅ ꯑꯩꯈꯣꯏ ꯌꯥꯝꯅ ꯊꯨꯅ ꯆꯦꯜꯍꯧꯔꯁꯤ ꯍꯥꯏꯗꯨꯅ ꯍꯤ ꯑꯗꯣ ꯖꯔ ꯖꯔ ꯍꯣꯟꯗꯨꯅ ꯃꯌꯨꯝ ꯌꯧꯅꯅꯕ ꯂꯥꯛꯅꯔꯛꯂꯤ꯫ ꯃꯇꯝ ꯑꯗꯨꯗ ꯃꯈꯣꯏꯅ ꯍꯤ ꯑꯗꯣ ꯑꯁꯨꯝ ꯍꯣꯜꯂꯛꯄ ꯃꯇꯝꯗ ꯍꯤ ꯑꯗꯨ ꯀꯅꯥꯒꯨꯝꯕ ꯈꯔꯅ ꯍꯤꯒꯤ ꯍꯤꯈꯥ ꯑꯗꯨꯗ ꯌꯥꯟꯕꯒꯨꯝ ꯍꯤ ꯑꯗꯣ ꯆꯠꯂꯨ ꯍꯥꯏꯕ ꯏꯌꯥ ꯌꯥꯔꯝꯗꯦ, ꯃꯉꯝ ꯁꯥꯟꯅꯝꯗꯦ꯫ ꯃꯈꯣꯏꯅ ꯅꯧ ꯑꯗꯨꯅ ꯄꯥꯏꯔꯒ ꯌꯥꯝꯅ ꯀꯟꯅ ꯀꯣꯠꯂꯤꯕ, ꯍꯣꯠꯂꯤꯕ ꯑꯗꯨꯒ ꯍꯥꯏꯔꯨꯔꯒꯗꯤ ꯍꯤꯁꯤꯡ ꯑꯗꯣ ꯌꯥꯝꯅ ꯌꯥꯡꯅ ꯊꯧꯕ ꯌꯥꯔꯤꯕꯅꯤ꯫ ꯑꯗꯨꯕꯨ ꯍꯤꯁꯤꯡ ꯑꯗꯨ ꯃꯆꯤ ꯏꯂꯦꯡ ꯂꯦꯡꯗꯕ, ꯊꯧꯕꯗꯤ ꯑꯗꯨꯃꯛ ꯊꯧꯏ ꯍꯥꯏꯕꯕꯨ ꯌꯥꯝꯅ ꯇꯞꯂꯤꯕ ꯑꯗꯨꯗ ꯃꯈꯣꯏꯁꯤꯡ ꯑꯗꯨꯅ ꯍꯥꯏꯅꯔꯛꯂꯤ, "ꯍꯤ ꯑꯁꯦ ꯐꯥꯕ ꯍꯧꯔꯛꯂꯤ꯫ ꯃꯔꯝ ꯑꯗꯨꯅ ꯑꯩꯈꯣꯏ ꯃꯌꯥꯝ ꯃꯥꯟꯅꯔꯒ ꯑꯃꯨꯛꯇꯪꯗꯤ ꯍꯣꯟꯗꯨꯅ ꯆꯠꯅꯅꯕ ꯍꯣꯠꯅꯁꯤ"꯫ ꯑꯁꯨꯝꯅ ꯍꯥꯏꯔꯛꯄꯗ ꯂꯩꯔꯤꯕ ꯃꯌꯥꯝꯁꯤꯡ ꯑꯗꯨꯅ, "ꯀꯔꯤꯅꯣ ꯑꯩꯈꯣꯏꯅ ꯇꯧꯒꯗꯧꯔꯤꯕꯁꯤꯕꯨ? ꯍꯤ ꯑꯁꯦ ꯐꯥꯈ꯭ꯔꯦ, ꯍꯤ ꯑꯁꯤ ꯐꯥꯈ꯭ꯔꯦ" ꯍꯥꯏꯗꯨꯅ ꯃꯌꯥꯝ ꯃꯊꯪ ꯃꯊꯪ "ꯑꯩꯒꯤꯁꯨ ꯐꯥꯈ꯭ꯔꯦ, ꯑꯩꯒꯤꯁꯨ ꯐꯥꯈ꯭ꯔꯦ" ꯍꯥꯏꯗꯨꯅ ꯍꯥꯏꯅꯔꯛꯄꯗꯗꯤ ꯍꯧꯖꯤꯛꯇꯤ ꯊꯧꯅꯥ ꯃꯇꯣꯝꯇ ꯉꯥꯏꯔꯦ ꯍꯤ ꯐꯥꯗ꯭ꯔꯤꯕꯁꯤ꯫ ꯃꯗꯨꯗ ꯊꯧꯅꯥꯅ "ꯑꯩꯒꯤꯗꯤ ꯍꯤ ꯑꯁꯦ ꯐꯥꯗ꯭ꯔꯤ" ꯍꯥꯏꯔꯛꯄꯗ ꯃꯌꯥꯝ ꯊꯧꯅꯥꯔꯣꯝꯗ ꯂꯣꯏꯅꯃꯛ ꯌꯦꯡꯅꯔꯛꯏ꯫ ꯃꯇꯝ ꯑꯗꯨꯗ ꯊꯧꯅꯥꯗꯤ ꯃꯍꯥꯛꯀꯤ ꯍꯤ ꯑꯗꯣ ꯍꯣꯟꯗꯨꯅ ꯂꯩꯔꯝꯂꯤ꯫ ꯃꯁꯤꯗꯒꯤꯗꯤ ꯃꯌꯥꯝꯅ ꯑꯗꯨ ꯑꯣꯏꯔꯕꯗꯤ ꯐꯔꯦ, ꯑꯩꯈꯣꯏꯒꯤ ꯍꯤ ꯃꯌꯥꯝꯁꯤ ꯃꯊꯪ ꯃꯊꯪ ꯄꯥꯏꯔꯒ ꯁꯝꯅꯔꯒ ꯍꯣꯟꯅꯅꯕ ꯇꯧꯁꯤ" ꯍꯥꯏꯔꯛꯄꯗ ꯊꯧꯅꯥꯅꯁꯨ "ꯍꯣꯏ" ꯍꯥꯏꯗꯨꯅ ꯌꯥꯔꯗꯨꯅ ꯃꯌꯥꯝꯁꯤꯡ ꯃꯊꯪ ꯃꯊꯪ ꯍꯤ ꯑꯗꯣ ꯄꯥꯏꯅꯔꯤ꯫ ꯑꯗꯨꯗꯨꯒ ꯊꯧꯅꯥꯅ ꯍꯤ ꯑꯗꯣ ꯌꯥꯝꯅ ꯀꯟꯅ ꯍꯣꯟꯅꯅꯕ ꯍꯣꯠꯅꯔꯨꯕꯗꯗꯤ ꯊꯧꯅꯥꯒꯤ ꯍꯤꯗꯣ ꯈꯪꯍꯧꯗꯅ ꯏꯔꯣꯟꯅꯨꯡꯗ ꯖꯔ ꯖꯔ ꯂꯨꯞꯊꯈꯤ꯫ ꯑꯗꯨꯝꯅ ꯍꯤ ꯑꯗꯨꯅ ꯖꯔ ꯖꯔ ꯂꯨꯞꯊꯔꯛꯄ ꯑꯗꯨꯗ ꯊꯧꯅꯥꯅ, "ꯀꯔꯤꯅꯣꯅꯦ ꯑꯩꯒꯤ ꯍꯤ ꯑꯁꯤꯅ ꯂꯨꯞꯊꯔꯛꯂꯤꯕꯁꯤꯅ?" ꯍꯥꯏꯔꯨꯕꯗ ꯃꯌꯥꯝꯅ, "ꯊꯧꯅꯥ, ꯑꯩꯈꯣꯏ ꯃꯌꯥꯝꯅ ꯌꯥꯟꯕꯁꯤꯗ ꯅꯪꯒꯤ ꯍꯤ ꯑꯁꯤꯕꯨ ꯄꯨꯔꯤꯕ ꯂꯥꯏ ꯑꯗꯨꯅ ꯁꯥꯎꯔꯕ ꯃꯥꯜꯂꯤ꯫ ꯑꯗꯨꯅ ꯑꯩꯈꯣꯏ ꯊꯥꯗꯣꯛꯂꯒꯦ꯫ ꯃꯐꯝ ꯑꯁꯤꯗ ꯑꯩꯈꯣꯏ ꯂꯦꯡꯗꯅ ꯂꯩꯍꯧꯔꯒꯦ꯫ ꯅꯍꯥꯛꯅ ꯑꯇꯣꯞꯄ ꯃꯤꯑꯣꯏ ꯈꯔ ꯀꯧꯔꯨꯔꯣ" ꯍꯥꯏꯔꯛꯄꯗꯒꯤ ꯊꯧꯅꯥꯅꯁꯨ ꯃꯗꯨꯅ ꯐꯒꯗꯕ ꯃꯥꯜꯂꯦ ꯍꯥꯏꯔꯗꯨꯅ ꯊꯧꯅꯥ ꯍꯤ ꯑꯗꯣ ꯍꯣꯟꯅꯅꯕ ꯇꯧꯔꯛꯏ꯫ ꯃꯁꯤꯗꯒꯤꯗꯤ ꯃꯌꯥꯝꯅ ꯄꯥꯏꯔꯤꯕ ꯌꯥꯜꯂꯤꯕ ꯑꯗꯨ ꯊꯥꯗꯣꯛꯂꯨꯕꯗꯒꯤꯗꯤ ꯍꯤ ꯑꯗꯣ ꯖꯔ ꯖꯔ ꯇꯥꯎꯈꯠꯂꯛꯇꯨꯅ ꯊꯧꯅꯥ ꯃꯐꯝ ꯑꯗꯨ ꯊꯥꯗꯣꯛꯇꯨꯅ ꯊꯨꯅ ꯌꯥꯡꯅ ꯍꯤ ꯑꯗꯣ ꯍꯣꯟꯗꯨꯅ ꯂꯥꯛꯈꯤ꯫ ꯃꯇꯧ ꯑꯁꯨꯝꯅ ꯊꯧꯅꯥ ꯃꯇꯣꯝꯇ ꯍꯤ ꯑꯗꯨ ꯍꯣꯟꯗꯨꯅ ꯂꯥꯛꯄ ꯃꯇꯝ ꯑꯗꯨꯗ ꯈꯪꯍꯧꯗꯅ ꯑꯀꯟꯕ ꯅꯣꯡꯂꯩ ꯅꯨꯡꯁꯤꯠ ꯀꯌꯥ ꯑꯃ ꯍꯨꯝꯕ ꯍꯧꯔꯛꯂꯤ꯫ ꯑꯁꯨꯝꯅ ꯅꯣꯡꯂꯩ ꯅꯨꯡꯁꯤꯠ ꯀꯌꯥ ꯇꯧꯔꯛꯄ ꯑꯗꯨꯗ ꯊꯧꯅꯥ ꯄꯥꯈꯠꯂꯗꯨꯅ ꯃꯍꯥꯛꯀꯤ ꯃꯄꯥꯡꯁꯤꯡꯁꯨ ꯃꯅꯤꯡꯗ ꯂꯣꯏꯅꯃꯛ ꯂꯩꯍꯧꯔꯦ꯫ ꯑꯗꯨꯒ ꯃꯅꯥꯛ ꯅꯛꯄꯗ ꯐꯨꯝ ꯑꯃꯠꯇꯁꯨ ꯇꯥꯎꯗꯦ꯫ "ꯀꯗꯥꯏꯗꯅꯣ ꯑꯩꯅ ꯍꯤ ꯑꯁꯤꯅ ꯊꯧꯖꯤꯟꯒꯗꯨꯅ ꯌꯥꯟꯒꯗꯧꯔꯤꯕꯁꯤꯕꯨ?" ꯍꯥꯏꯗꯨꯅ ꯃꯍꯥꯛꯅ ꯈꯟꯖꯥꯟꯅꯗꯨꯅ ꯂꯩꯔꯤꯉꯩ ꯅꯣꯡꯁꯨ ꯃꯤꯠ ꯃꯥꯏ ꯄꯥꯡꯕ ꯉꯝꯗꯕ ꯃꯈꯩ ꯍꯩꯊꯔꯛꯂꯤ꯫ ꯅꯣꯡꯅ ꯃꯤꯠ ꯃꯥꯏ ꯄꯥꯡꯕ ꯉꯝꯗꯕ ꯃꯈꯩ ꯍꯩꯊꯔꯛꯄꯇ ꯅꯠꯇꯅ ꯌꯥꯝꯅ ꯀꯜꯂꯕ ꯅꯣꯡꯂꯩ ꯅꯨꯡꯁꯤꯠ ꯀꯌꯥ ꯑꯃꯁꯨ ꯃꯥꯏꯀꯩ ꯁꯂꯥꯏ ꯈꯪꯗꯅ ꯍꯨꯝꯕ ꯍꯧꯔꯛꯂꯤ꯫ ꯃꯔꯝ ꯑꯁꯤꯅ ꯊꯧꯅꯥ ꯍꯤ ꯑꯗꯨꯗ ꯇꯣꯡꯗꯨꯅ ꯍꯤ ꯑꯗꯨ ꯍꯣꯟꯕꯗꯨ ꯉꯝꯁꯤꯜꯂꯛꯇ꯭ꯔꯤ꯫ ꯑꯀꯟꯕ ꯅꯣꯡꯂꯩ ꯅꯨꯡꯁꯤꯠ ꯑꯗꯨꯅ ꯏꯊꯛ ꯏꯄꯣꯝꯁꯨ ꯍꯧꯔꯤꯕꯅꯤ, ꯑꯗꯨꯒ ꯂꯣꯛꯇꯥꯛ ꯂꯥꯏꯖ ꯏꯔꯣꯟꯅꯨꯡ ꯑꯗꯨꯗꯁꯨ ꯑꯃꯨꯕ ꯃꯆꯨꯒꯤ ꯏꯁꯤꯡꯅ ꯅꯤꯛ ꯅꯤꯛ ꯂꯥꯎꯗꯨꯅ ꯂꯩꯔꯕꯅꯤ꯫ ꯇꯧꯔꯤꯕ ꯃꯑꯣꯡ ꯑꯁꯤꯗ ꯊꯧꯅꯥꯗꯤ ꯄꯥꯈꯠꯃꯟꯈꯤꯕꯅ ꯃꯐꯝ ꯑꯗꯨꯗꯒꯤ ꯆꯣꯡꯊꯔꯒ ꯍꯤ ꯑꯗꯨ ꯊꯅꯝꯂꯒ ꯃꯍꯥꯛ ꯆꯠꯈ꯭ꯔꯁꯤꯔꯥ ꯍꯥꯏꯗꯨꯅ ꯈꯜꯂꯤ꯫ ꯑꯗꯨꯕꯨ ꯃꯍꯥꯛꯅ ꯍꯤ ꯑꯗꯨꯗꯒꯤ ꯍꯦꯛ ꯆꯣꯡꯊꯈꯤꯕꯗ ꯇꯥꯒꯗꯧꯔꯤꯕꯁꯤ ꯏꯔꯣꯟꯅꯨꯡꯗ ꯑꯃꯨꯕ ꯃꯃꯤ ꯑꯃ ꯂꯩꯔꯤꯕ ꯑꯗꯨꯗꯒꯤ ꯃꯊꯛꯇꯅꯤ ꯃꯍꯥꯛꯅ ꯇꯥꯁꯤꯟꯒꯗꯧꯔꯤꯕꯁꯤ꯫ ꯃꯈꯣꯡꯗ ꯃꯈꯨꯠꯇ ꯄꯥꯏꯔꯒ ꯆꯤꯡꯊꯈ꯭ꯔꯕꯗꯤ ꯀꯝꯗꯧꯅꯤ ꯍꯥꯏꯗꯨꯅꯁꯨ ꯃꯁꯥꯗ ꯑꯀꯤꯕ ꯄꯣꯛꯂꯤꯕꯅꯤ꯫ ꯃꯁꯤꯗꯒꯤꯗꯤ ꯊꯧꯅꯥ ꯃꯍꯥꯛꯀꯤ ꯑꯔꯩꯕꯤ ꯄꯥꯡꯒꯜ ꯄꯨꯊꯣꯛꯆꯗꯨꯅ ꯍꯤ ꯑꯗꯣ ꯌꯥꯝꯅ ꯀꯟꯅ ꯍꯣꯟꯅꯅꯕ ꯍꯣꯠꯅꯔꯨꯏ꯫ ꯑꯁꯨꯝꯅ ꯍꯣꯠꯅꯔꯨꯕ ꯃꯇꯝꯗꯗꯤ ꯍꯤ ꯑꯗꯣ ꯑꯁꯨꯝ ꯑꯁꯨꯝ ꯅꯣꯡꯂꯩ ꯅꯨꯡꯁꯤꯠꯅ ꯑꯁꯨꯝ ꯆꯦꯟꯈꯤꯕꯅ ꯃꯃꯥꯅ ꯄꯣꯛꯄꯗꯒꯤ ꯌꯧꯁꯤꯟꯗ꯭ꯔꯤꯕ ꯃꯐꯝ ꯑꯃꯗ ꯃꯍꯥꯛ ꯌꯧꯁꯤꯟꯈ꯭ꯔꯦ꯫ ꯍꯥꯏꯔꯤꯕ ꯃꯐꯝ ꯑꯁꯦ ꯑꯁꯨꯛꯀꯤ ꯃꯇꯤꯛ ꯏꯪꯉꯤ꯫ ꯏꯪꯕꯗ ꯅꯠꯇꯅ ꯃꯐꯝ ꯑꯁꯦ ꯌꯥꯝꯅ ꯅꯨꯡꯁꯤꯕ ꯃꯅꯝ ꯑꯃꯁꯨ ꯅꯝꯕꯒꯨꯝ ꯇꯧꯔꯤ꯫ ꯃꯐꯝ ꯑꯁꯤꯗꯗꯤ ꯑꯀꯟꯕ ꯅꯣꯡꯂꯩ ꯅꯨꯡꯁꯤꯠ ꯑꯃꯗꯤ ꯑꯀꯟꯕ ꯅꯣꯡꯖꯨ ꯑꯃꯠꯇ ꯌꯧꯗꯕꯒꯨꯝ ꯇꯧꯔꯤ꯫ ꯃꯁꯤꯗꯒꯤꯗꯤ ꯊꯧꯅꯥꯅ, "ꯀꯔꯤꯅꯣ ꯇꯧꯔꯤꯕꯁꯤꯗꯤ? ꯑꯩꯅ ꯆꯪꯂꯛꯂꯤꯕꯁꯤꯅ ꯀꯗꯥꯏꯗꯅꯣ? ꯂꯥꯏꯔꯩꯕꯥꯛ ꯍꯥꯏꯕꯗꯨ ꯌꯧꯔꯕ ꯖꯥꯠꯂꯥ?" ꯍꯥꯏꯗꯨꯅ ꯈꯟꯖꯥꯟꯅꯗꯨꯅ ꯂꯩꯔꯤꯉꯩ, ꯃꯍꯥꯛꯀꯤ ꯍꯤ ꯑꯗꯨꯒ ꯂꯣꯏꯅꯅ ꯂꯥꯏꯖ ꯏꯔꯣꯟꯅꯨꯡꯗꯒꯤ ꯑꯀꯟꯕ ꯁꯥꯐꯨ ꯑꯃꯒ ꯂꯣꯏꯅꯅ ꯍꯤ ꯑꯗꯨꯒ ꯄꯥꯟꯅꯅ ꯏꯔꯣꯟꯅꯨꯡꯗꯒꯤ ꯐꯨꯒꯠꯂꯛꯄꯗ ꯊꯧꯅꯥꯗꯣ ꯐꯅ ꯌꯥꯝ ꯋꯥꯡꯅ ꯄꯥꯏꯈꯠꯂꯤ꯫ ꯃꯗꯨꯗꯒꯤꯗꯤ ꯊꯧꯅꯥꯗꯣ ꯌꯪ ꯂꯥꯎꯈꯤꯗꯨꯅ ꯃꯍꯥꯛ ꯍꯤꯒ ꯄꯨꯟꯅ ꯄꯣꯗ꯭ꯔꯣꯞ ꯂꯥꯎꯅ ꯏꯁꯤꯡꯒꯤ ꯏꯃꯥꯏ ꯑꯗꯨꯗ ꯇꯥꯔꯛꯂꯤ꯫ ꯌꯥꯝꯅ ꯉꯛꯂꯤꯕꯅ, ꯍꯤ ꯑꯗꯨꯁꯨ ꯍꯥꯟꯅꯒꯤ ꯐꯤꯕꯝꯗ ꯆꯞ ꯆꯥꯅ ꯇꯥꯔꯤ, ꯑꯗꯨꯒ ꯊꯧꯅꯥꯁꯨ ꯍꯤ ꯑꯗꯨꯒꯤ ꯃꯊꯛꯇ ꯌꯥꯎꯔꯤꯕ ꯍꯤꯔꯨꯕꯥꯛ ꯑꯗꯨꯗ ꯃꯍꯥꯛ ꯋꯥꯈꯜ ꯃꯥꯡꯗꯨꯅ ꯇꯥꯗꯨꯅ ꯂꯩꯔꯤ꯫ ꯑꯁꯨꯝꯅ ꯍꯤꯒꯤ ꯍꯤꯔꯨꯕꯥꯛ ꯑꯗꯨꯗ ꯃꯣꯟꯈꯥꯡꯅꯔꯒ ꯃꯍꯥꯛꯅ ꯋꯥꯈꯜ ꯃꯥꯡꯗꯨꯅ ꯉꯥꯏꯍꯥꯛ ꯂꯩꯔꯨꯔꯕ ꯃꯇꯨꯡ, ꯃꯍꯥꯛꯅ ꯋꯥꯈꯜ ꯇꯥꯔꯛꯄꯗꯗꯤ ꯃꯍꯥꯛ ꯐꯖꯔꯕ ꯏꯁꯤꯡꯅ ꯅꯤꯛ ꯅꯤꯛ ꯂꯥꯎꯅ ꯂꯩꯔꯕ ꯊꯔꯣ ꯊꯝꯕꯥꯜꯅ ꯐꯨꯒꯥꯏꯗꯨꯅ ꯁꯥꯠꯄ ꯃꯐꯝ ꯑꯃꯗ ꯃꯍꯥꯛꯁꯤ ꯃꯍꯥꯛꯅ ꯋꯥꯟꯊꯣꯔꯤꯕꯗꯨ ꯍꯧꯒꯠꯂꯛꯂꯤ꯫ ꯑꯀꯣꯏꯕꯗꯨꯗ ꯀꯣꯏꯂꯩ ꯂꯩꯗꯨꯅ ꯌꯦꯡꯂꯛꯄꯗ ꯅꯣꯡꯗꯤ ꯑꯗꯨꯃꯛ ꯃꯪꯂꯝꯂꯤ, ꯑꯗꯨꯕꯨ ꯑꯀꯟꯕ ꯅꯣꯡꯖꯨ, ꯑꯀꯟꯕ ꯅꯣꯡꯂꯩ ꯑꯃꯠꯇꯗꯤ ꯁꯤꯠꯂꯝꯗ꯭ꯔꯦ꯫ ꯃꯇꯝ ꯑꯗꯨꯗ ꯊꯧꯅꯥꯅ, "ꯑꯩꯅ ꯂꯩꯔꯤꯕꯁꯤꯕꯨ ꯀꯗꯥꯏꯗꯅꯣꯅꯦ?" ꯍꯥꯏꯗꯨꯅ ꯀꯣꯏꯂꯩ ꯂꯩꯗꯨꯅ ꯌꯦꯡꯗꯨꯅ ꯂꯩꯔꯤꯉꯩ ꯈꯪꯍꯧꯗꯅ ꯏꯁꯤꯡꯒꯤ ꯏꯔꯣꯜꯅꯨꯡ ꯑꯗꯣ ꯁꯅꯥ ꯃꯆꯨꯒꯨꯝ ꯉꯥꯡꯁꯤꯜꯂꯛꯏ꯫ ꯑꯗꯨꯝꯅ ꯉꯥꯡꯁꯤꯜꯂꯛꯄꯗꯨꯗ ꯊꯧꯅꯥꯅ ꯏꯔꯣꯟꯅꯨꯡ ꯑꯗꯨꯗ ꯌꯦꯡꯊꯔꯨꯕꯗ, ꯏꯔꯣꯟꯅꯨꯡ ꯑꯗꯨꯗꯒꯤ ꯐꯨꯒꯠꯂꯛꯄ ꯃꯉꯥꯜꯁꯤꯡ ꯑꯗꯨꯅ ꯃꯃꯥꯏ ꯑꯗꯣ ꯄꯨꯡꯉꯥꯟ ꯉꯥꯜꯂꯔꯤ꯫ ꯃꯇꯝ ꯑꯗꯨꯗ ꯊꯧꯅꯥꯅ, "ꯀꯔꯤꯅꯣꯅꯦ ꯇꯧꯔꯤꯕꯁꯤꯕꯣ? ꯑꯩꯅ ꯇꯧꯔꯤꯕꯁꯤꯕꯨ ꯃꯪ ꯑꯣꯏꯔꯝꯂꯕꯗꯤ ꯑꯣꯟꯊꯣꯛꯅꯁꯨ ꯅꯨꯡꯉꯥꯏꯈ꯭ꯔꯅꯤꯗ꯫" ꯑꯁꯨꯝꯅ ꯂꯩꯔꯤꯉꯩ ꯊꯔꯣ ꯊꯝꯕꯥꯜꯁꯤꯡ ꯍꯧꯔꯤꯕ, ꯐꯨꯒꯥꯏꯅ ꯁꯥꯠꯂꯤꯕ ꯊꯝꯕꯥꯜꯁꯤꯡ, ꯊꯔꯣꯁꯤꯡ ꯑꯗꯨꯒꯤ ꯃꯔꯛ ꯑꯗꯨ ꯈꯥꯏꯗꯨꯅ ꯌꯥꯝꯅ ꯆꯥꯎꯕ ꯖꯤꯕ ꯑꯃ ꯏꯁꯤꯡ ꯃꯅꯨꯡ ꯑꯗꯨꯗ ꯅꯩꯗꯨꯅ ꯂꯥꯛꯄꯒꯤ ꯃꯑꯣꯡꯗ ꯊꯔꯣ ꯊꯝꯕꯥꯜꯁꯤꯡ ꯑꯗꯨ ꯄꯣꯔꯣꯛ ꯄꯣꯔꯣꯛ ꯅꯩꯈꯥꯏꯗꯨꯅ ꯊꯧꯅꯥꯅ ꯂꯩꯔꯤꯕ ꯃꯐꯝ ꯑꯗꯨ ꯇꯝꯅ ꯆꯦꯟꯁꯤꯜꯂꯛꯏ꯫ ꯑꯗꯨꯃ ꯇꯧꯔꯛꯄꯗ ꯊꯧꯅꯥ ꯃꯍꯥꯛꯀꯤ ꯍꯤꯅꯨꯡꯗ ꯌꯥꯎꯔꯤꯕ ꯅꯧ ꯑꯗꯨ ꯇꯥꯞ ꯄꯥꯏꯈꯠꯇꯨꯅ ꯈꯨꯠꯄꯥꯏ ꯆꯦꯠꯅ ꯄꯥꯏꯔꯒ ꯍꯤ ꯑꯗꯣ ꯍꯣꯔꯅꯕ ꯍꯣꯠꯅꯔꯛꯄꯗ, ꯃꯥꯒꯤ ꯅꯧꯕꯗꯣ ꯏꯁꯤꯡꯒꯤ ꯏꯔꯣꯟꯅꯨꯡꯗ ꯀꯅꯥꯒꯨꯝꯕ ꯑꯃꯅ ꯐꯥꯈꯤꯕꯒꯨꯝ ꯇꯥꯞ ꯂꯥꯎꯅ ꯐꯥꯈ꯭ꯔꯦ꯫ ꯃꯁꯤꯗꯒꯤꯗꯤ ꯅꯧꯕꯗꯣ ꯂꯦꯡꯕ ꯑꯣꯠꯄ ꯑꯃꯠꯇ ꯉꯝꯈꯤꯗ꯭ꯔꯦ꯫ ꯃꯁꯤꯗꯒꯤꯗꯤ ꯊꯧꯅꯥ ꯎꯄꯥꯏ ꯂꯩꯇ꯭ꯔꯗꯨꯅ ꯏꯁꯤꯡꯒꯤ ꯏꯔꯣꯟꯅꯨꯡ ꯑꯗꯨꯗ ꯆꯣꯡꯊꯅꯕ ꯃꯀꯣꯛ ꯑꯗꯨꯅ ꯍꯦꯛ ꯆꯨꯡꯊꯔꯛꯄꯒ, ꯏꯁꯤꯡꯒꯤ ꯏꯔꯣꯟꯅꯨꯡ ꯑꯗꯣ ꯈꯨꯗꯛ ꯑꯗꯨꯗ ꯁꯅꯥ ꯃꯆꯨꯒꯨꯝꯅ ꯉꯥꯡꯁꯤꯜꯂꯝꯕ ꯑꯗꯣ ꯁꯠ ꯂꯥꯎꯅ ꯑꯔꯪꯕ ꯃꯆꯨꯒꯤ ꯃꯉꯥꯜ ꯑꯃꯗ ꯑꯣꯟꯊꯣꯔꯛꯂꯤ꯫ ꯑꯗꯨꯝꯅ ꯇꯧꯔꯛꯄꯗꯨꯗ ꯊꯧꯅꯥ ꯃꯍꯥꯛꯅ ꯆꯣꯡꯊꯒꯦ ꯇꯧꯔꯝꯕꯗꯨ ꯐꯥꯔꯅꯕꯗꯤ ꯌꯥꯝꯅ ꯀꯟꯅ ꯍꯣꯠꯅꯈꯤ, ꯑꯗꯨꯕꯨ ꯃꯍꯥꯛꯅ ꯐꯥꯕ ꯉꯝꯍꯧꯗꯕꯗꯒꯤ ꯏꯁꯤꯡ ꯑꯗꯨꯗ ꯑꯗꯨꯃꯛ ꯇꯥꯁꯤꯜꯂꯤ꯫ ꯃꯁꯤꯗꯒꯤꯗꯤ ꯃꯍꯥꯛꯀꯤ ꯃꯁꯥ ꯑꯁꯦ ꯇꯔꯪ ꯃꯂꯪ ꯑꯃꯗ ꯇꯥꯎꯕꯒꯨꯝ ꯏꯁꯤꯡꯒꯤ ꯏꯃꯥꯏ ꯑꯗꯨꯗ ꯂꯣꯡꯈ꯭ꯔꯥꯛ ꯂꯣꯡꯗꯨꯅ ꯇꯥꯎꯔꯒ ꯂꯩꯈꯤ꯫ ꯑꯁꯨꯝꯅ ꯃꯍꯥꯛꯅ ꯇꯥꯎꯔꯒ ꯂꯩꯔꯕ ꯃꯇꯨꯡ ꯉꯥꯏꯍꯥꯛ ꯂꯩꯔꯒ ꯊꯧꯅꯥꯗꯣ ꯍꯤꯗ ꯇꯞꯅ ꯀꯥꯈꯠꯂꯛꯏ꯫ ꯍꯣꯏꯁꯨ ꯍꯥꯏꯗꯦ, ꯃꯥꯏꯁꯨ ꯍꯥꯏꯈꯤꯗ꯭ꯔꯦ꯫ ꯃꯁꯥꯗ ꯑꯀꯤꯕ, ꯄꯥꯈꯠꯄ, ꯊꯨꯀꯠꯄ ꯀꯔꯤꯃꯠꯇ ꯂꯩꯈꯤꯗ꯭ꯔꯦ꯫ ꯃꯁꯤꯗꯒꯤꯗꯤ ꯃꯍꯥꯛꯅ ꯌꯨꯡꯗꯨꯅ ꯂꯩꯔꯤꯕ ꯅꯧꯕꯗꯣ ꯃꯈꯨꯠꯅ ꯇꯥꯞ ꯄꯥꯏꯔꯤ꯫ ꯑꯗꯨꯒ ꯍꯤ ꯑꯗꯣ ꯃꯍꯥꯛꯅ ꯅꯧꯕꯗꯨ ꯇꯞꯅ ꯁꯠꯀꯠꯂꯒ ꯍꯤ ꯑꯗꯨ ꯂꯣꯏꯔꯣꯏ ꯂꯣꯏꯔꯣꯏ ꯍꯣꯟꯗꯣꯔꯛꯂꯤ꯫ ꯑꯁꯨꯝꯅ ꯍꯣꯟꯗꯣꯔꯛꯂꯕ ꯃꯇꯨꯡꯗ ꯃꯍꯥꯛꯀꯤ ꯃꯃꯤꯠ ꯑꯗꯣ ꯖꯦꯠ ꯖꯦꯠ ꯎꯏꯁꯤꯟꯈ꯭ꯔꯦ꯫ ꯃꯍꯥꯛꯅ ꯃꯃꯤꯠ ꯑꯗꯣ ꯎꯏꯁꯤꯜꯂꯕ ꯃꯇꯨꯡꯗ ꯃꯨꯔꯨꯝ ꯃꯨꯔꯨꯝ ꯂꯩꯋꯥ ꯈꯔ ꯁꯣꯜꯂꯒ ꯃꯍꯥꯛ ꯇꯞꯅ ꯇꯞꯅ ꯍꯤ ꯑꯗꯣ ꯊꯧꯗꯣꯔꯛꯂꯤ꯫ ꯃꯍꯥꯛꯅ ꯑꯗꯨꯝꯅ ꯍꯤ ꯑꯗꯨ ꯊꯧꯗꯣꯔꯛꯄꯗ ꯑꯔꯪꯕ ꯃꯆꯨꯒꯤ ꯅꯨꯡꯁꯤꯠꯀꯤ ꯀꯨꯌꯣꯝ ꯑꯃ ꯂꯥꯟꯊꯣꯔꯛꯂꯤ꯫ ꯑꯗꯨꯝꯅ ꯍꯦꯛ ꯂꯥꯟꯊꯣꯔꯛꯄꯒꯗꯤ ꯅꯣꯡꯂꯩ ꯅꯨꯡꯁꯤꯠ ꯑꯀꯟꯕ ꯃꯔꯛ ꯑꯃꯗ ꯃꯍꯥꯛ ꯇꯥꯔꯔꯤ꯫ ꯅꯣꯡꯂꯩ ꯅꯨꯡꯁꯤꯠ ꯑꯀꯟꯕꯁꯤꯡ ꯑꯗꯨꯒꯤ ꯃꯔꯛꯇ ꯊꯧꯅꯥ ꯀꯔꯤ ꯑꯃꯠꯇ ꯑꯀꯤꯕ ꯌꯥꯎꯗꯅ ꯃꯍꯥꯛ ꯍꯤ ꯑꯗꯣ ꯍꯣꯟꯗꯨꯅ ꯑꯁꯨꯝ ꯂꯥꯛꯂꯤ꯫ ꯑꯁꯨꯝ ꯍꯤ ꯑꯗꯨ ꯍꯣꯜꯂꯛꯄ ꯃꯇꯝꯗ ꯑꯊꯥꯞꯄꯗ ꯂꯩꯔꯤꯕ ꯃꯤꯑꯣꯏꯁꯤꯡ ꯑꯗꯨꯅ, "ꯑꯦ, ꯑꯦ, ꯊꯧꯅꯥꯁꯦ ꯑꯩꯈꯣꯏꯒꯤ ꯃꯥꯏꯀꯩꯔꯣꯝꯗ ꯍꯤ ꯑꯁꯤ ꯍꯣꯟꯗꯨꯅ ꯂꯥꯛꯂꯦꯅꯦ" ꯍꯥꯏꯗꯨꯅ ꯂꯥꯎꯅꯔꯛꯂꯤ꯫ ꯊꯧꯅꯥꯅ ꯉꯁꯥꯏ ꯂꯩꯔꯨꯔꯤꯕꯗꯨ ꯐꯅ ꯌꯥꯝꯅ ꯀꯨꯏꯔꯕ ꯃꯇꯝꯅꯤ, ꯑꯗꯨꯕꯨ ꯃꯍꯥꯛꯅ ꯊꯣꯛꯂꯛꯄꯗꯗꯤ ꯉꯥꯏꯍꯥꯛꯀꯤ ꯃꯤꯀꯨꯞ ꯈꯔꯗ ꯊꯣꯛꯈꯤꯕ ꯑꯃꯒꯨꯝꯅ ꯏꯀꯨꯏ ꯀꯨꯏꯔꯝꯗ꯭ꯔꯤ꯫ ꯃꯁꯤꯗꯒꯤꯗꯤ ꯊꯧꯅꯥ ꯃꯌꯥꯝꯁꯤꯡ ꯂꯩꯔꯤꯕ ꯑꯗꯨꯒꯤ ꯃꯔꯛꯇ ꯂꯥꯛꯂꯤ꯫ ꯃꯇꯝ ꯑꯗꯨꯗ ꯃꯌꯥꯝꯁꯤꯡ ꯑꯗꯨꯅ, "ꯊꯧꯅꯥ, ꯑꯩꯈꯣꯏꯅ ꯅꯉꯣꯟꯗ ꯃꯤ ꯈꯔ ꯄꯥꯎ ꯄꯤꯔꯨꯅꯕꯒꯤꯗꯃꯛꯇ ꯍꯥꯏꯈꯤꯕ ꯅꯠꯇ꯭ꯔꯣ? ꯃꯤꯗꯤ ꯑꯃꯠꯇ ꯌꯥꯎꯔꯛꯄ ꯎꯗꯦ, ꯀꯔꯝꯍꯥꯏꯅ ꯇꯧꯔꯤꯕꯅꯣ ꯃꯁꯤꯕꯣ?" ꯑꯗꯨꯝꯅ ꯍꯪꯂꯛꯄꯗ ꯊꯧꯅꯥ ꯃꯃꯤꯠ ꯑꯗꯣ ꯇꯞꯅ ꯄꯥꯡꯊꯣꯔꯛꯂꯒ, "ꯃꯌꯥꯝ ꯄꯨꯝꯅꯃꯛ ꯀꯔꯤꯁꯨꯝꯇ ꯋꯥꯕꯤꯔꯨꯔꯒꯅꯨ꯫ ꯑꯩ ꯇꯧꯖꯒꯦ, ꯑꯩ ꯇꯧꯖꯒꯦ꯫" ꯑꯁꯨꯝꯅ ꯍꯥꯏꯔꯒ ꯃꯍꯥꯛꯅ ꯄꯥꯏꯔꯤꯕ ꯅꯧꯕꯗꯨꯗ ꯂꯩꯋꯥ ꯈꯔ ꯁꯣꯟꯗꯨꯅ ꯑꯍꯨꯝꯂꯛ ꯀꯥꯝꯈꯤ꯫ ꯑꯗꯨꯒ ꯅꯧ ꯑꯗꯣ ꯏꯁꯤꯡꯒꯤ ꯏꯃꯥꯏ ꯑꯗꯨꯗ ꯅꯧꯒꯤ ꯅꯧꯄꯥꯛ ꯑꯗꯨꯅ ꯄꯥꯛ ꯂꯥꯎꯅ ꯑꯍꯨꯝꯂꯛ ꯊꯥꯈꯤ꯫ ꯑꯁꯨꯝꯅ ꯍꯤ ꯑꯗꯨꯗ ꯌꯥꯎꯔꯤꯕ ꯅꯧ ꯑꯗꯨꯅ ꯏꯃꯥꯏꯗ ꯄꯥꯛ ꯄꯥꯛ ꯂꯥꯎꯅ ꯑꯍꯨꯝꯂꯛ ꯊꯥꯔꯨꯕꯗꯨꯗ ꯃꯈꯣꯏꯒꯤ ꯍꯤ ꯃꯆꯤ ꯂꯦꯡꯗꯅ ꯂꯩꯀꯪꯗ ꯈꯥꯝꯕꯒꯨꯝ ꯂꯩꯔꯝꯕꯗꯣ ꯃꯆꯤ ꯂꯦꯡꯂꯦ꯫ ꯃꯁꯤꯗꯒꯤꯗꯤ ꯃꯈꯣꯏ ꯍꯤ ꯐꯥꯔꯤꯕꯗꯨ ꯂꯦꯞꯂꯦ ꯍꯥꯏꯕ ꯈꯪꯕꯗꯒꯤ ꯃꯈꯣꯏ ꯃꯥꯒꯤ ꯃꯥꯒꯤ ꯅꯧ ꯑꯗꯣ ꯏꯁꯤꯡꯗ ꯊꯥꯡꯊꯗꯨꯅ ꯖꯔ ꯖꯔ ꯍꯣꯟꯗꯨꯅ ꯂꯥꯛꯂꯤ꯫ ꯊꯧꯅꯥꯒꯤ ꯉꯁꯤꯒꯤ ꯃꯑꯣꯡ ꯑꯁꯤꯗ ꯃꯍꯥꯛ ꯂꯩꯔꯤꯕꯁꯤꯡ ꯑꯗꯨꯗꯤ ꯄꯨꯡꯉꯛ ꯉꯛꯅꯔꯕꯅꯤ꯫ ꯃꯌꯥꯝ ꯄꯨꯝꯅꯃꯛꯅ ꯃꯃꯥꯡꯗ ꯆꯠꯂꯤ꯫ ꯉꯁꯤꯗꯤ ꯊꯧꯅꯥꯅ ꯃꯇꯨꯡꯗ ꯏꯟꯅꯗꯨꯅ ꯆꯠꯂꯤ꯫ ꯃꯌꯥꯝ ꯄꯨꯝꯅꯃꯛ ꯑꯗꯣ ꯊꯧꯅꯥꯒꯤ ꯃꯃꯥꯡꯗ ꯍꯤ ꯑꯗꯣ ꯍꯣꯟꯗꯨꯅ ꯆꯠꯂꯤꯕꯅꯤ꯫ ꯇꯨꯡꯗ ꯍꯥꯏꯐꯦꯠ ꯍꯥꯏꯐꯦꯠꯁꯨ ꯌꯦꯡꯉꯛꯂꯤ꯫ ꯀꯜꯂꯕ ꯅꯣꯡꯂꯩ ꯅꯨꯡꯁꯤꯠ ꯑꯗꯨꯅ ꯍꯨꯝꯂꯤꯕꯗꯨ ꯀꯔꯤ ꯑꯃꯠꯇ ꯃꯈꯣꯏꯁꯤꯡꯒꯤ ꯃꯁꯥꯗ ꯐꯨꯈꯤꯗ꯭ꯔꯦ꯫ ꯃꯇꯝ ꯑꯗꯨꯗ ꯃꯈꯣꯏꯁꯤꯡ ꯑꯗꯨꯅ ꯍꯥꯏꯅꯩ, "ꯊꯧꯅꯥꯁꯦ ꯉꯍꯥꯟ ꯃꯈꯩꯒ ꯏꯃꯥꯟ ꯃꯥꯟꯅꯗꯦ, ꯀꯔꯤ ꯇꯧꯔꯕꯅꯣ ꯈꯪꯗ꯭ꯔꯦ꯫" ꯑꯁꯨꯝꯅ ꯍꯥꯏꯔꯛꯄꯗ ꯈꯔ ꯑꯃꯅ, "ꯃꯥꯒꯤꯁꯤ ꯂꯣꯛꯇꯥꯛ ꯂꯥꯏꯔꯦꯝꯕꯤ ꯆꯪꯕ ꯃꯥꯜꯂꯤ, ꯂꯣꯛꯇꯥꯛ ꯂꯥꯏꯔꯦꯝꯕꯤ ꯏꯃꯥꯅ ꯑꯩꯈꯣꯏꯕꯨ ꯆꯥꯟꯕꯤꯕ ꯃꯥꯜꯂꯤ, ꯑꯩꯈꯣꯏꯒꯤ ꯃꯇꯦꯡ ꯄꯥꯡꯕꯤꯕ ꯃꯥꯜꯂꯤ꯫ ꯑꯩꯈꯣꯏꯅ ꯃꯍꯥꯛꯄꯨ ꯆꯦꯠꯅ ꯅꯤꯡꯖꯕ ꯑꯗꯨꯅ ꯑꯩꯈꯣꯏꯒꯤ ꯏꯇꯦꯡ ꯄꯥꯡꯂꯤꯕꯅꯤ꯫ ꯏꯆꯝ ꯆꯝꯕ ꯊꯧꯅꯥꯒꯤ ꯃꯁꯥꯗ ꯆꯪꯁꯤꯜꯂꯒ ꯊꯧꯅꯥꯁꯦ ꯑꯩꯈꯣꯏꯅ ꯁꯨꯝ ꯌꯦꯡꯕꯗ ꯍꯨꯔꯥꯟ ꯆꯤꯟꯊꯤ ꯇꯧꯗꯕ, ꯂꯩꯖꯕ ꯈꯔꯅ ꯄꯦꯟꯊꯣꯛꯄ ꯑꯗꯨꯒꯨꯝꯂꯕ ꯑꯐꯕ ꯃꯤ ꯃꯥꯜꯂꯤ꯫ ꯑꯩꯈꯣꯏꯅ ꯈꯜꯂꯝꯕ ꯑꯗꯨꯃꯛ ꯆꯨꯝꯂꯔꯦ꯫ ꯃꯍꯥꯛꯁꯤ ꯑꯐꯕ ꯃꯤꯅꯤ꯫ ꯃꯔꯝ ꯑꯗꯨꯅ ꯂꯣꯛꯇꯥꯛ ꯂꯥꯏꯔꯦꯝꯕꯤ ꯏꯃꯥꯅ ꯈꯜꯂꯤꯕꯅꯤ꯫ ꯑꯩꯈꯣꯏꯅ ꯂꯣꯛꯇꯥꯛ ꯂꯥꯏꯔꯦꯝꯕꯤ ꯏꯃꯥꯒꯤ ꯃꯁꯥꯏꯀꯣꯜ ꯑꯁꯤꯗ ꯂꯩꯖꯔꯛꯂꯕꯁꯨ, ꯅꯣꯡ ꯐꯥꯗꯣꯛꯁꯨ ꯅꯈꯣꯏ ꯅꯈꯣꯏꯒꯤ ꯂꯥꯡꯗꯒꯤ ꯉꯥ ꯑꯗꯨꯃꯛ ꯍꯨꯔꯥꯟꯕ ꯑꯗꯨꯃꯛ ꯌꯥꯎꯔꯤꯕꯅꯤ꯫ ꯃꯔꯝ ꯑꯗꯨꯅꯅꯤ ꯑꯩꯈꯣꯏꯗ ꯑꯁꯤꯒꯨꯝꯂꯕꯁꯤ ꯄꯤꯅꯕꯤꯗ꯭ꯔꯤꯕꯁꯤ꯫" ꯑꯁꯨꯝꯅ ꯃꯌꯥꯝꯁꯤꯡ ꯑꯗꯣ ꯃꯥꯅ ꯃꯥꯅ ꯇꯧꯈꯤꯕ ꯍꯨꯔꯥꯟ ꯆꯤꯟꯊꯤꯒꯤ ꯊꯕꯛꯁꯤꯡꯗꯣ ꯑꯈꯥꯛ ꯑꯄꯜ ꯂꯩꯇꯅ ꯂꯣꯏꯅꯃꯛ ꯍꯥꯏꯗꯣꯛꯅꯔꯛꯂꯤ꯫ ꯑꯗꯨꯕꯨ ꯃꯈꯣꯏ ꯊꯣꯏꯅ ꯍꯦꯟꯅ ꯈꯟꯖꯤꯟꯅꯔꯨꯗꯦ꯫ ꯃꯈꯣꯏꯅ ꯍꯨꯔꯥꯟꯈ꯭ꯔꯤꯕ ꯑꯗꯨꯅ ꯀꯅꯥꯒꯨꯝꯕ ꯑꯃꯒꯤ ꯃꯨꯠ ꯇꯥꯛꯅꯅꯕ ꯆꯥꯡꯗ ꯍꯨꯔꯥꯟꯕ ꯅꯠꯇꯦ꯫ ꯅꯣꯡ ꯐꯥꯗꯣꯛ ꯀꯀꯥꯗꯤ, "ꯑꯦ, ꯃꯥꯏ ꯂꯥꯡꯁꯤꯗꯤ ꯉꯥ ꯑꯆꯧꯕ ꯑꯃ ꯊꯨꯔꯦꯗꯅ, ꯃꯁꯤꯗꯤ ꯏꯕꯨꯡꯒꯤ ꯃꯤꯁꯤꯡꯒ ꯆꯥꯃꯤꯟꯅꯔꯨꯔꯒꯦ" ꯑꯁꯨꯝꯅ ꯍꯥꯏꯔꯒ ꯍꯦꯛ ꯂꯥꯡꯗꯨꯗꯒꯤ ꯉꯥ ꯍꯦꯛ ꯂꯧꯊꯣꯛꯄ, ꯑꯗꯨꯒ ꯃꯈꯣꯏ ꯃꯁꯥꯗꯤ ꯈꯪꯍꯟꯗꯅ ꯉꯥ ꯊꯣꯡꯕꯗꯨ ꯍꯦꯛ ꯊꯤꯜꯂꯨꯕꯒꯨꯝꯕ꯫ ꯑꯁꯨꯝꯅ ꯃꯈꯣꯏ ꯍꯥꯏꯗꯤ ꯍꯥꯏꯗꯣꯛꯅꯗ꯭ꯔꯒꯁꯨ ꯄꯥꯞ ꯆꯦꯟꯒꯅꯤ ꯀꯀꯥ ꯍꯥꯏꯗꯅ ꯈꯟꯗꯨꯅ ꯃꯈꯣꯏꯅ ꯉꯥ ꯊꯣꯡꯕꯗꯣ ꯊꯤꯟꯅꯕ ꯑꯁꯨꯝꯅ ꯍꯦꯛ ꯍꯦꯛ ꯇꯧꯅꯔꯤꯕꯅꯤ꯫ "ꯉꯍꯥꯟ ꯅꯣꯡꯃ ꯆꯥꯈ꯭ꯔꯤꯕꯗꯨ ꯅꯪꯒꯤ ꯂꯥꯡꯗ ꯊꯨꯔꯝꯕ ꯉꯥꯅꯤ, ꯑꯩꯅ ꯊꯣꯡꯂꯒ ꯄꯤꯕꯤꯔꯤꯕꯅꯤ" ꯍꯥꯏꯗꯨꯅ ꯃꯈꯣꯏ ꯋꯥ ꯋꯥ ꯍꯦꯛ ꯅꯣꯛꯄ꯫ ꯑꯗꯨꯝꯅ ꯇꯧꯗꯨꯅ ꯃꯈꯣꯏꯁꯤꯡ ꯑꯗꯣ ꯂꯥꯡꯗꯨꯅ ꯁꯨꯝ ꯂꯥꯛꯄꯅ ꯃꯥꯒꯤ ꯃꯥꯒꯤ ꯃꯌꯨꯝ ꯌꯧꯔꯛꯂꯦ꯫ ꯃꯌꯥꯝꯁꯤꯡ ꯄꯨꯝꯅꯃꯛ ꯑꯗꯨ ꯃꯥꯒꯤ ꯃꯥꯒꯤ ꯃꯌꯨꯝꯂꯣꯝꯗ ꯍꯤ ꯍꯣꯟꯖꯤꯟꯅꯈ꯭ꯔꯕ ꯃꯇꯨꯡꯗ, ꯊꯧꯅꯥꯁꯨ ꯃꯍꯥꯛꯀꯤ ꯅꯨꯄꯤ ꯇꯈꯦꯜꯂꯩꯒꯤ ꯃꯅꯥꯛꯇ ꯍꯤ ꯑꯗꯣ ꯍꯣꯟꯖꯤꯜꯂꯛꯂꯦ꯫ ꯉꯁꯤꯁꯨ ꯅꯣꯡꯊꯤ ꯅꯣꯡꯃꯪꯂꯤꯕꯅꯤ, ꯅꯣꯡꯂꯩ ꯅꯨꯡꯁꯤꯠ ꯀꯜꯂꯤꯕꯅꯤ, ꯑꯗꯨꯕꯨ ꯊꯧꯅꯥ ꯅꯍꯥꯟ ꯃꯈꯩꯒ ꯏꯃꯥꯟ ꯃꯥꯟꯅꯗꯦ꯫ ꯃꯍꯥꯛ ꯌꯥꯝꯅ ꯏꯪꯅ ꯇꯞꯅ ꯍꯤ ꯑꯗꯨꯗꯒꯤ ꯀꯨꯝꯊꯔꯛꯂꯤ꯫ ꯐꯥꯔꯛꯂꯤꯕ ꯉꯥꯁꯤꯡ ꯑꯗꯣ ꯃꯍꯥꯛꯀꯤ ꯅꯨꯄꯤ ꯇꯈꯦꯜꯂꯩꯗ ꯄꯤꯔꯤ꯫ ꯃꯇꯝ ꯑꯗꯨꯗ ꯇꯈꯦꯜꯂꯩꯅ, "ꯀꯔꯤꯅꯣꯅꯦ ꯇꯧꯔꯤꯕꯁꯤꯕꯣ? ꯅꯍꯥꯟ ꯃꯈꯩꯒ ꯏꯃꯥꯟ ꯃꯥꯟꯅꯗꯦꯗ?" ꯑꯗꯨꯝꯅ ꯍꯥꯏꯔꯛꯄꯗ ꯊꯧꯅꯥꯅ ꯃꯍꯥꯛꯀꯤ ꯅꯨꯄꯤ ꯇꯈꯦꯜꯂꯩꯗ ꯅꯣꯛꯐꯦꯠ ꯇꯧꯗꯨꯅ ꯌꯦꯡꯂꯛꯏ꯫ ꯑꯁꯨꯝꯅ ꯌꯦꯡꯂꯛꯄꯗꯨꯗ ꯇꯈꯦꯜꯂꯩꯅ, "ꯀꯔꯤꯅꯣ ꯇꯧꯔꯤꯕꯗꯨꯕꯣ? ꯍꯪꯂꯤꯕꯅ ꯑꯃ, ꯇꯧꯊꯣꯔꯛꯂꯤꯕꯗꯨꯅ ꯑꯃ, ꯏꯑꯣꯟ ꯑꯣꯟꯅꯗ꯭ꯔꯣ?" "ꯍꯥꯏ, ꯉꯥꯁꯤꯡꯗꯨ ꯏꯃꯨꯡꯗ ꯄꯨꯁꯜꯂꯛꯑꯣꯅꯦ ꯅꯪꯕꯣ꯫" ꯑꯁꯨꯝꯅ ꯑꯍꯜ ꯂꯃꯟꯒꯤ ꯃꯑꯣꯡꯗ ꯍꯥꯏꯔꯛꯄꯗꯨꯗ ꯇꯈꯦꯜꯂꯩ, "ꯀꯔꯤꯅꯣ ꯇꯧꯔꯤꯕꯁꯤꯕꯣ?" ꯑꯁꯨꯝꯅ ꯍꯥꯏꯔꯒ ꯉꯥꯁꯤꯡꯗꯨ ꯏꯃꯨꯡꯗ ꯄꯨꯁꯜꯂꯛꯂꯤ꯫ ꯃꯇꯝ ꯑꯗꯨꯗ ꯇꯈꯦꯜꯂꯩꯅ, "ꯉꯥꯁꯤꯡ ꯑꯁꯤꯗꯤ ꯊꯤꯜꯂꯔꯣꯏꯗ꯭ꯔꯣ?" "ꯊꯤꯜꯂꯨꯒꯗꯧꯔꯤꯕꯅꯤ꯫ ꯑꯩ ꯅꯉꯣꯟꯗ ꯋꯥꯐꯝ ꯈꯔ ꯍꯥꯏꯒꯗꯕ ꯂꯩ꯫ ꯋꯥꯐꯝꯁꯤꯡ ꯑꯁꯤ ꯅꯍꯥꯛ ꯅꯠꯇꯅ ꯀꯅꯥꯃꯠꯇꯗꯗꯤ ꯍꯥꯏꯗꯣꯛꯄ ꯌꯥꯔꯣꯏꯀꯣ꯫ ꯑꯩ ꯑꯁꯤ ꯂꯥꯏꯔꯩꯄꯥꯛꯇ ꯌꯧꯔꯨꯔꯕꯅꯤ꯫ ꯆꯍꯤ 4-5 ꯂꯩꯔꯨꯔꯒ ꯃꯐꯝ ꯑꯁꯤꯗ ꯍꯜꯂꯛꯂꯤꯕꯅꯤ꯫" ꯑꯁꯨꯝꯅ ꯍꯥꯏꯔꯛꯄꯗ ꯇꯈꯦꯜꯂꯩ ꯃꯆꯤꯟ ꯈꯨꯝꯗꯨꯅ ꯅꯣꯛꯏ꯫ ꯑꯗꯨꯒ ꯊꯧꯅꯥꯗ ꯑꯣꯟꯁꯤꯟꯗꯨꯅ, "ꯑꯣ, ꯐꯔꯦ ꯐꯔꯦ, ꯆꯍꯤ 4-5 ꯂꯩꯔꯨꯔꯕꯅꯤꯅ ꯌꯥꯝ ꯀꯨꯏꯅ ꯂꯩꯔꯛꯏ꯫ ꯂꯥꯏꯔꯩꯄꯥꯛꯇꯨꯕꯨ ꯌꯥꯝꯅ ꯐꯖꯕ꯭ꯔꯣ?" ꯑꯁꯨꯝꯅ ꯍꯥꯏꯔꯛꯄꯗꯨꯗ ꯊꯧꯅꯥꯅ, "ꯐꯔꯦꯁꯦ, ꯉꯥꯗꯣ ꯑꯩ ꯊꯤꯟꯗꯣꯛꯂꯨꯔꯒꯦ꯫" ꯑꯁꯨꯝꯅ ꯍꯥꯏꯔꯛꯄꯗ ꯇꯈꯦꯜꯂꯩꯅ, "ꯍꯣ, ꯅꯪ ꯍꯜꯂꯛꯄꯗꯅꯦ, ꯁꯤꯡ ꯑꯀꯪꯕꯗꯣ ꯈꯔ ꯂꯩꯕꯤꯔꯛꯑꯣ꯫ ꯌꯦꯡꯉꯨ ꯇꯨ, ꯁꯤꯡꯗꯣ ꯉꯁꯥꯏ ꯅꯣꯡ ꯅꯨꯡꯁꯤꯠꯇꯨꯗ ꯂꯣꯛꯁꯤꯟꯕ ꯀꯥꯎꯗꯅ ꯂꯣꯛꯁꯤꯜꯍꯧꯗ꯭ꯔꯤ꯫ ꯃꯩꯈꯨ ꯀꯥꯔꯒ ꯂꯩꯔꯤꯕꯁꯤꯡ ꯆꯥꯎ ꯍꯥꯏꯕ ꯌꯥꯗ꯭ꯔꯤ꯫" ꯑꯁꯨꯝꯅ ꯍꯥꯏꯔꯛꯄꯗ ꯊꯧꯅꯥꯅ, "ꯑꯣ, ꯑꯗꯨꯒꯤꯔꯥ? ꯂꯥꯛꯑꯣ, ꯂꯥꯛꯑꯣ, ꯑꯩ ꯇꯧꯒꯦ꯫" ꯑꯁꯨꯝꯅ ꯍꯥꯏꯔꯒ ꯃꯈꯨꯠꯇ ꯂꯩꯋꯥ ꯈꯔ ꯁꯣꯜꯂꯒ ꯁꯤꯡ ꯑꯗꯨꯗ ꯃꯍꯥꯛꯅ ꯅꯥꯜꯂꯨꯕꯗꯗꯤ ꯈꯔꯛ ꯈꯔꯛ ꯂꯥꯎꯅ ꯀꯪꯈꯤꯗꯨꯅ ꯁꯤꯡ ꯑꯗꯣ ꯉꯔꯪ ꯉꯔꯪ ꯆꯥꯛꯂꯤ꯫ ꯃꯗꯨ ꯎꯕꯗ ꯇꯈꯦꯜꯂꯩ ꯂꯥꯏꯔꯩꯄꯥꯛ ꯌꯧꯔꯨꯔꯦ ꯍꯥꯏꯔꯤꯕꯗꯨ ꯃꯍꯥꯛ ꯊꯥꯖꯔꯛꯂꯤ꯫ ꯊꯧꯅꯥꯗ ꯌꯥꯝꯅ ꯃꯨꯟꯅ ꯌꯦꯡꯂꯤ꯫ ꯊꯧꯅꯥ ꯇꯈꯦꯜꯂꯩꯗ ꯍꯥꯏꯐꯦꯠ ꯌꯦꯡꯂꯝꯂꯒ ꯉꯥ ꯃꯌꯣꯝ ꯑꯗꯨ ꯄꯨꯗꯨꯅ ꯀꯩꯊꯦꯜ ꯃꯥꯏꯀꯩ ꯄꯥꯡꯂꯛꯈꯤ꯫ ꯑꯁꯨꯝꯅ ꯃꯍꯥꯛꯅ ꯀꯩꯊꯦꯜ ꯃꯥꯏꯀꯩ ꯃꯌꯥꯝꯒ ꯂꯣꯏꯅꯅ ꯄꯥꯡꯂꯛꯄ ꯑꯗꯨꯗ ꯃꯍꯥꯛꯅ, ꯍꯥꯏꯕꯗꯤ ꯊꯧꯅꯥꯅ ꯅꯣꯕꯤꯟ, ꯑꯃꯥꯏꯕ ꯅꯣꯕꯤꯟꯁꯨ ꯎꯕꯗꯒꯤ ꯅꯣꯕꯤꯟꯒꯤ ꯃꯅꯥꯛꯇ ꯆꯪꯁꯤꯜꯂꯛꯈꯤ꯫ ꯑꯃꯥꯏꯕ ꯅꯣꯕꯤꯟ ꯑꯔꯪꯕ ꯃꯉꯥꯜ ꯑꯃꯒ ꯂꯣꯏꯅꯅ ꯂꯥꯛꯂꯤꯕ ꯊꯧꯅꯥꯕꯨ ꯂꯥꯞꯅ ꯌꯦꯡꯗꯨꯅ ꯂꯩꯔꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫